ꯂꯥꯏꯕꯨꯡꯗꯣ ꯏꯔꯥꯡ ꯂꯥꯡꯉꯤ, ꯏꯆꯥꯏ ꯆꯥꯏ, ꯏꯁꯥ ꯁꯥꯠꯇꯣꯛꯄꯗꯧꯅ ꯇꯧꯏ꯫ ꯂꯥꯏ ꯍꯔꯥꯎꯕꯒꯤ ꯊꯧ ꯄꯨꯔꯤꯕ ꯃꯥꯏꯕ ꯃꯥꯏꯕꯤꯁꯤꯡꯗꯨꯒꯤ ꯃꯥꯏꯊꯣꯡꯗ ꯌꯥꯝ ꯆꯥꯎꯅ ꯆꯔꯥꯡ ꯈꯣꯏꯔꯥꯡꯅꯕꯒꯤ ꯃꯥꯏꯊꯣꯡꯗ ꯃꯃꯤ ꯑꯃ ꯇꯥꯏ꯫ ꯂꯥꯏꯕꯨꯡꯗ ꯊꯣꯛꯂꯤꯕ ꯊꯧꯗꯣꯛ ꯋꯥꯊꯣꯛ ꯑꯃꯗꯤ ꯈꯠꯅ ꯆꯩꯅꯕꯒꯤ ꯊꯧꯗꯣꯛꯇꯨ ꯎꯔꯒ ꯑꯁꯨꯛꯀꯤ ꯃꯇꯤꯛ ꯄꯦꯟꯖꯩ꯫ ꯑꯄꯦꯟꯕ ꯍꯥꯏꯕꯗꯨ ꯐꯥꯎꯏ꯫ ꯃꯁꯥꯗ ꯃꯥꯅ ꯄꯥꯝꯖꯕ ꯍꯥꯏꯕꯗꯨ ꯍꯦꯛ ꯊꯣꯛꯑꯦ꯫ ꯂꯥꯞꯇꯛꯅ ꯀꯨꯝꯍꯩ ꯌꯦꯡꯕꯗꯤ ꯀꯌꯥꯗ ꯅꯨꯡꯉꯥꯏꯔꯕ꯫ ꯂꯥꯏ ꯍꯔꯥꯎꯕꯒꯤ ꯂꯥꯏ ꯀꯃꯤꯇꯤ ꯃꯁꯦꯟꯁꯨ ꯎꯪꯈꯠꯅꯔꯛꯄꯒꯤ ꯃꯇꯥꯡ ꯌꯧꯔꯛꯈꯤ꯫ ꯑꯁꯨꯝꯅ ꯂꯥꯏꯔꯣꯏꯒꯤ ꯅꯨꯃꯤꯠꯁꯤꯗ ꯃꯅꯦꯝꯕꯣꯛꯅ ꯑꯣꯠꯄꯤ ꯅꯩꯕꯤꯔꯕꯤ, ꯃꯃꯤꯠꯇ ꯃꯆꯥ ꯎꯕ ꯐꯪꯖꯗ꯭ꯔꯕꯤ ꯃꯔꯥꯏꯕꯛ ꯊꯤꯕꯤꯗꯣ ꯇꯥꯡꯈꯨꯜ ꯊꯣꯛꯄ ꯌꯦꯡꯕ ꯂꯥꯛꯏ꯫ ꯃꯅꯦꯁꯤꯡ ꯊꯣꯛꯄ ꯑꯃꯒ ꯃꯄꯨꯔꯣꯏꯕꯁꯨ ꯂꯝꯗ ꯆꯠꯊꯣꯛꯈꯤ꯫ ꯇꯥꯡꯈꯨꯜ ꯁꯥꯕꯅ ꯁꯤꯖꯤꯟꯅꯕ ꯂꯐꯣꯏꯗꯨ ꯂꯧꯔꯒ ꯃꯗꯨꯕꯨ ꯆꯥꯔꯕꯗꯤ ꯃꯃꯤꯠꯇ ꯃꯆꯥ ꯎꯕ ꯐꯪꯒꯅꯤ ꯍꯥꯏꯕꯒꯤ ꯊꯥꯖꯅꯕꯤ ꯑꯃ ꯂꯩꯕꯅ, ꯃꯗꯨꯕꯨ ꯐꯪꯅꯕꯒꯤꯗꯃꯛ ꯃꯅꯦ ꯑꯃꯨꯔꯩꯒ ꯂꯣꯏꯅꯅ ꯂꯥꯏꯕꯨꯡꯗꯨꯗ ꯑꯍꯤꯡ ꯃꯤꯡꯁꯦꯜ ꯈꯥꯡꯂꯒ ꯂꯩ꯫ ꯎꯆꯤꯟ ꯅꯥꯆꯤꯟ ꯂꯐꯣꯏꯗꯨ ꯐꯪꯂꯕ ꯃꯇꯨꯡ ꯊꯦꯡꯅ ꯊꯦꯡꯖꯤꯜꯂꯛꯄꯒ ꯏꯕꯦꯊꯣꯏ ꯃꯅꯦ ꯑꯃꯨꯔꯩꯒ ꯂꯣꯏꯅꯅ ꯈꯨꯠꯇ ꯂꯥꯇꯦꯟ ꯄꯥꯏ ꯑꯃꯝꯕꯗꯨꯗ ꯂꯥꯏꯕꯨꯡꯗꯨꯗꯒꯤ ꯊꯣꯔꯛꯂꯦ꯫ ꯑꯅꯤꯗꯣ ꯋꯥꯔꯤ ꯁꯥ ꯁꯥꯗꯨꯅ ꯂꯥꯛꯑꯦ꯫ ꯏꯅꯦ, ꯍꯥꯎꯅꯦ, ꯂꯐꯣꯏꯁꯤ ꯆꯥꯔꯕꯗꯤ ꯑꯩꯕꯨ ꯃꯃꯥ ꯃꯤꯡꯊꯣꯜ ꯐꯪꯒꯗ꯭ꯔꯥ? ꯐꯪꯒꯅꯤꯅꯦ ꯏꯕꯦꯝꯃ꯫ ꯃꯁꯦ ꯑꯩꯈꯣꯏ ꯃꯩꯇꯩꯒꯤ ꯏꯄꯥ ꯏꯄꯨ ꯍꯥꯛꯇꯛꯇꯒꯤ ꯂꯩꯔꯛꯂꯕ ꯆꯠꯅꯕꯤ ꯊꯥꯖꯅꯕꯤꯅꯤꯅꯦ꯫ ꯏꯅꯦ, ꯑꯩ ꯃꯤꯠꯇ ꯏꯆꯥ ꯎꯕ ꯐꯪꯂꯕꯗꯤ ꯑꯩꯒꯤ ꯑꯋꯥꯕ ꯄꯨꯝꯕꯁꯦ ꯂꯣꯏꯅ ꯀꯣꯛꯂꯅꯤ꯫ ꯑꯩꯒꯤ ꯏꯅꯦꯝꯕꯣꯛꯅ ꯑꯃꯗꯤ ꯃꯥꯒꯤ ꯃꯧꯄ꯭ꯋꯥ ꯅꯨꯄꯥꯅ ꯑꯩꯉꯣꯟꯗ ꯌꯦꯡꯂꯤꯕ ꯃꯤꯠꯌꯦꯡ, ꯈꯜꯂꯤꯕ ꯋꯥꯈꯜ ꯑꯩ ꯂꯣꯏꯅ ꯈꯪꯏ꯫ ꯑꯗꯨꯕꯨ ꯈꯪꯂꯦ ꯍꯥꯏꯗꯨꯅꯁꯨ ꯅꯣꯡꯃꯇ ꯆꯤꯝꯕꯥꯟ ꯀꯥꯡꯗꯦ꯫ ꯈꯪꯖꯤꯟꯅꯗꯕ ꯁꯥꯔꯒ ꯑꯗꯨꯃꯛ ꯂꯩꯕꯅꯤ꯫ ꯏꯕꯦꯝꯃ, ꯃꯣꯏꯁꯨꯅꯦ, ꯐꯠꯃꯟꯗꯕ ꯍꯥꯏꯗꯨꯅꯤ꯫ ꯅꯪꯕꯨ ꯄꯥꯝꯗꯦ ꯌꯥꯅꯤꯡꯗꯦ ꯍꯥꯏꯔꯒ ꯁꯨꯃꯥꯏꯅ ꯇꯧꯕꯗꯤ ꯐꯠꯇꯕꯅꯤ ꯃꯣꯏꯁꯨ꯫ ꯂꯩꯋꯥ ꯇꯤꯟꯋꯥ ꯇꯧꯔꯒ ꯊꯤꯔꯒ ꯅꯪꯕꯨ ꯌꯨꯝꯁꯤꯒꯤ ꯃꯈꯥꯗ ꯂꯩꯕ ꯉꯝꯗꯅꯕ ꯍꯣꯠꯅꯕꯁꯤꯃꯨꯛ ꯑꯩꯗꯤ ꯉꯛꯄ ꯂꯩꯇ꯭ꯔꯦ꯫ ꯏꯅꯦ, ꯈꯪꯗ꯭ꯔꯦ ꯑꯩꯒꯤ ꯏꯔꯥꯏꯕꯛꯁꯦ꯫ ꯏꯕꯦꯝꯃ, ꯅꯪ ꯀꯔꯤꯒꯤ ꯋꯥꯔꯤ? ꯅꯪꯒꯤꯁꯨ ꯍꯧꯖꯤꯛꯇꯤ ꯋꯥꯕ ꯃꯇꯝ ꯂꯣꯏꯔꯛꯂꯕꯅꯦ꯫ ꯅꯪꯒꯤꯁꯨ ꯑꯅꯧꯕ ꯄꯨꯟꯁꯤ ꯑꯃ ꯍꯧꯔꯛꯂꯒꯅꯤ꯫" "ꯏꯅꯦ, ꯑꯩ ꯋꯥꯗꯕ ꯉꯝꯗꯦ꯫ ꯌꯨꯝꯁꯤꯗ ꯁꯤꯠꯂꯤꯕ ꯅꯨꯡꯁꯤꯠ, ꯏꯃꯨꯡꯗꯨꯗ ꯍꯣꯜꯂꯤꯕ ꯁꯣꯔ, ꯇꯁꯦꯡꯅ ꯋꯥꯏ꯫ ꯑꯩꯗꯤ ꯈꯜꯂꯨꯕꯗ ꯏꯅꯦ, ꯑꯀꯤꯕ ꯆꯤꯡꯅꯕꯇꯅ ꯃꯇꯝ ꯄꯨꯝꯅꯃꯛꯇ ꯏꯁꯥꯁꯦ ꯁꯦꯟꯅꯗꯨꯅ ꯂꯩ ꯏꯅꯦ꯫" "ꯑꯗꯣ ꯌꯥꯝꯅꯁꯨ ꯍꯦꯟꯅ ꯍꯛꯆꯤꯟꯅ ꯂꯧꯔꯨꯅꯨ꯫ ꯃꯣꯏꯅ ꯃꯣꯏꯅ ꯇꯧꯕ ꯃꯣꯏꯁꯨ ꯃꯇꯝ ꯑꯃꯗ ꯐꯪꯖꯔꯛꯀꯅꯤ꯫ ꯅꯣꯡꯊꯛꯇ ꯇꯤꯟ ꯁꯤꯠꯂꯕꯗꯤ ꯏꯃꯥꯏꯗ ꯇꯥꯏ ꯍꯥꯏꯗꯨꯅꯤ꯫" "ꯈꯪꯗꯦ ꯏꯅꯦ, ꯏꯅꯦꯝꯄꯣꯛꯀ ꯄꯣꯛꯃꯤꯟꯅꯕ ꯃꯥꯃ ꯐꯥꯎꯕꯅ ꯑꯩꯕꯨ ꯇꯥꯊꯤꯕ ꯑꯩꯅ ꯂꯣꯏꯅ ꯍꯣꯇ꯭ꯔꯣꯡ ꯍꯣꯟꯅ ꯎꯏ꯫ ꯅꯣꯡꯃꯒꯤ ꯅꯨꯃꯤꯠ ꯑꯃ ꯇꯝꯊꯤꯕ ꯃꯪ ꯑꯃ ꯃꯪꯉꯤ ꯍꯥꯏꯗꯨꯅ ꯑꯩꯅ ꯏꯅꯦꯗ ꯋꯥꯔꯤ ꯂꯤꯗꯅ ꯁꯔꯤꯛꯅ ꯊꯥꯕꯒꯤ꯫" "ꯍꯣꯏꯅꯦ, ꯂꯤꯈꯤꯅꯦ ꯋꯥꯔꯤꯗꯣ꯫" "ꯅꯨꯃꯤꯠꯇꯨꯒꯤ ꯅꯣꯡꯉꯥꯟꯕꯗ ꯏꯅꯦꯅ ꯂꯝꯗꯦꯡꯒꯤ ꯃꯥꯏꯕꯤ ꯑꯃꯗ ꯄꯨꯗꯨꯅ ꯌꯦꯡꯂꯨꯕꯗ ꯅꯅꯦꯝꯕꯣꯛꯅ ꯅꯃꯤꯠꯇ ꯅꯆꯥ ꯎꯗꯅꯕ ꯅꯪꯕꯨ ꯁꯦꯝꯖꯤꯜꯂꯦ ꯍꯥꯏꯔꯛꯈꯤꯕꯗꯣ꯫ ꯅꯨꯃꯤꯠꯇꯨꯗ ꯑꯩꯅ ꯀꯌꯥꯗ ꯅꯤꯡꯕ ꯀꯥꯏꯈꯤꯕ꯫ ꯅꯨꯃꯤꯠꯇꯨꯗꯒꯤ ꯍꯧꯅ ꯑꯩꯅ ꯏꯅꯦꯝꯕꯣꯛꯅ ꯄꯤꯖꯕ ꯄꯤꯊꯛꯄꯗꯒꯤ ꯍꯦꯟꯗꯣꯛꯇꯅ ꯆꯦꯡꯐꯨꯗ ꯂꯩꯕ ꯆꯦꯡ, ꯄꯨꯟꯗ ꯌꯥꯎꯕ ꯏꯁꯤꯡ ꯐꯥꯎꯕ ꯊꯛꯄ ꯀꯤꯈꯤꯕꯅꯤ꯫" "ꯑꯗꯣ ꯄꯨꯝꯅꯃꯛꯇꯣ ꯍꯧꯈ꯭ꯔꯕ ꯉꯥꯛꯅꯤ꯫ ꯑꯩ ꯑꯃꯁꯨ ꯏꯆꯥꯎ ꯆꯥꯎꯅ ꯂꯩꯔꯤ꯫ ꯂꯥꯟꯗꯕ ꯃꯤꯒꯤꯗꯤ ꯂꯥꯏ ꯂꯩꯕꯅꯤ꯫ ꯈꯔꯁꯨ ꯄꯨꯛꯅꯤꯡ ꯆꯥꯎꯊꯣꯛꯅ ꯍꯤꯡꯕ ꯇꯝꯃꯨ꯫" ꯑꯁꯨꯝꯅ ꯑꯅꯤꯁꯦ ꯋꯥꯔꯤ ꯁꯥꯗꯨꯅ ꯂꯥꯛꯄ ꯂꯩꯀꯥꯏꯒꯤ ꯃꯪꯗꯨꯗ ꯅꯨꯄꯥ ꯑꯃ ꯐꯝꯂꯒ ꯏꯕꯣꯆꯧꯕ ꯄꯣꯠꯂꯣꯏꯈꯤꯕ ꯃꯄꯥꯗꯨꯗ ꯐꯝꯂꯒ ꯂꯩꯕꯗꯨ ꯎꯔꯦ꯫ ꯑꯅꯤꯗꯣ ꯋꯥꯔꯤ ꯁꯥꯟꯅꯔꯒ ꯂꯥꯛꯄꯗ ꯂꯥꯇꯦꯟ ꯃꯉꯥꯜꯗꯨ ꯄꯥꯏꯔꯒ ꯃꯪ ꯃꯄꯥꯗꯨ ꯂꯥꯜꯂꯛꯄꯗ ꯎꯔꯦ ꯂꯥꯞꯇꯛꯅ꯫ "ꯏꯅꯦ, ꯑꯩꯅ ꯎꯔꯤꯁꯦ ꯏꯅꯦꯁꯨ ꯎꯕ꯭ꯔꯥ?" "ꯎꯏꯅꯦ ꯑꯩꯁꯨ, ꯑꯩꯁꯨ ꯎꯏꯅꯦ꯫" "ꯑꯁꯤꯕꯨ ꯃꯥꯏꯃꯝ ꯏꯕꯣꯆꯧꯕꯒꯤ ꯊꯋꯥꯏ ꯑꯣꯏꯔꯖꯥꯠꯂꯣ?" "ꯍꯩ, ꯑꯣꯏꯔꯣꯏꯍꯦ꯫ ꯑꯁꯤꯗꯤ ꯂꯩꯕꯥꯛ ꯍꯣꯠꯄꯗꯧꯅ ꯇꯧꯔꯦ꯫ ꯃꯈꯨꯠ ꯃꯁꯥ ꯂꯦꯡꯉꯤ꯫ ꯑꯁꯤꯕꯨ ꯊꯋꯥꯏꯅ ꯂꯩꯕꯥꯛ ꯍꯣꯠꯄ ꯍꯧꯅꯗꯦ꯫" "ꯑꯗꯨ ꯑꯣꯏꯔꯗꯤꯅꯦ, ꯃꯪꯗ ꯈꯣꯠꯂꯤꯁꯤꯅ ꯀꯅꯥ ꯑꯗꯨꯗꯤ? ꯑꯝꯇ ꯂꯨꯝꯃꯒ ꯀꯅꯥꯅꯣ ꯈꯪꯗꯣꯛꯂꯨꯁꯦ꯫ ꯃꯪꯗꯕꯨ ꯀꯅꯥꯅ ꯊꯕꯛ ꯇꯧꯅꯒꯦ? ꯀꯅꯥꯅ ꯂꯩꯕꯥꯛ ꯍꯣꯠꯅꯒꯦ? ꯑꯐ ꯅꯨꯡꯉꯥꯏꯒꯤ ꯊꯕꯛꯇꯤ ꯁꯨꯡꯑꯣꯏ ꯍꯦꯛ ꯑꯣꯏꯔꯝꯂꯔꯣꯏ꯫" ꯑꯁꯨꯝꯅ ꯑꯅꯤꯗꯣ ꯋꯥꯔꯤ ꯁꯥꯟꯅ ꯁꯥꯟꯅꯅ ꯈꯨꯠꯇ ꯂꯥꯇꯦꯟ ꯄꯥꯏ ꯃꯪꯗꯨꯒꯤ ꯃꯅꯨꯡꯗ ꯆꯪꯁꯤꯟꯗ꯭ꯔꯁꯨ ꯂꯥꯞꯇꯛꯅ ꯂꯩ ꯆꯪꯐꯝꯗꯨꯗ꯫ ꯑꯗꯨꯒ ꯑꯃꯨꯔꯩꯅ ꯈꯣꯟ ꯈꯔ ꯀꯜꯂꯞ ꯂꯥꯎꯔꯛꯏ꯫ "ꯀꯅꯥꯅꯣ? ꯀꯩꯗꯧꯔꯤꯅꯣ ꯑꯗꯨꯗ?" ꯃꯁꯛ ꯂꯣꯠꯄ ꯃꯥꯏꯕꯗꯨ ꯃꯪꯗꯨꯒꯤ ꯂꯩꯕꯥꯛ ꯈꯣꯠꯂꯝꯕꯗꯨ ꯈꯪꯄ꯭ꯔꯦꯛ ꯈꯪꯉꯤ꯫ ꯃꯃꯥꯏꯗꯨ ꯐꯠ ꯂꯩꯊꯣꯛꯄꯗꯤ ꯂꯩꯊꯣꯛꯇꯦ꯫ ꯇꯨꯡꯗꯒꯤ ꯀꯧꯔꯛꯂꯤꯕꯗꯣ ꯅꯨꯄꯤꯅꯤ ꯍꯥꯏꯕꯗꯤ ꯃꯍꯥꯛ ꯈꯪꯂꯦ꯫ ꯑꯗꯨꯕꯨ ꯃꯁꯛ ꯂꯣꯠꯄꯅ ꯐꯩ ꯈꯜꯂꯦ꯫ ꯈꯪꯍꯟꯕ ꯌꯥꯗꯦ ꯍꯥꯏꯕꯒꯤ ꯃꯇꯥꯒꯨꯝ ꯇꯨꯃꯤꯟ ꯐꯤꯕꯝ ꯑꯗꯨꯗ ꯃꯅꯤꯡꯗꯨ ꯑꯣꯟꯊꯣꯛꯂꯒ ꯂꯩꯕꯥꯛ ꯇꯧꯕꯗꯨ ꯂꯦꯞꯂꯒ ꯂꯩ꯫ ꯑꯃꯨꯔꯩꯅ ꯃꯈꯥ ꯇꯥꯅ, "ꯀꯩꯗꯧꯔꯤꯅꯣ? ꯀꯔꯤ ꯊꯤꯔꯤꯅꯣ ꯃꯪꯁꯤꯗ? ꯂꯩꯕꯥꯛ ꯈꯣꯠꯂꯤꯕꯗꯤ ꯂꯩꯀꯥꯏ ꯇꯥꯅꯕ ꯂꯥꯎꯔꯣ ꯅꯪ? ꯑꯃꯝ ꯑꯊꯦꯡꯁꯤꯗ ꯇꯧꯔꯤꯕ ꯊꯕꯛꯁꯤꯒꯤ ꯍꯥꯏꯔꯨꯔꯒꯗꯤ ꯅꯪꯁꯦ ꯃꯥꯏꯕ ꯁꯥꯕꯒꯨꯝ ꯁꯣꯏꯗꯅ ꯑꯣꯏꯔꯝꯒꯅꯤ꯫ ꯑꯩꯅ ꯊꯥꯖꯩ꯫ ꯀꯅꯥꯅꯣ? ꯀꯅꯥꯅꯣ ꯍꯥꯏꯕꯅꯦ? ꯅꯆꯤꯟ ꯄꯥꯜꯂꯤꯗꯣ ꯈꯨꯝꯃꯨ ꯌꯥꯗ꯭ꯔꯣ?" ꯑꯁꯨꯝꯅ ꯍꯟꯖꯤꯟ ꯍꯟꯖꯤꯟ ꯑꯃꯨꯔꯩꯅ ꯃꯁꯛ ꯂꯣꯠꯄ ꯃꯥꯏꯕꯗꯨꯗ ꯍꯥꯏꯔꯛꯄꯁꯤꯡ ꯑꯗꯣ ꯃꯥꯏꯕ ꯃꯍꯥꯛ ꯃꯁꯥꯗꯣ ꯃꯅꯥꯗ ꯇꯥꯗꯕꯗꯤ ꯅꯠꯇꯦ꯫ ꯃꯥꯟꯅꯕ ꯇꯟꯕꯒꯤ ꯇꯨꯃꯤꯟ ꯂꯩ꯫ ꯃꯁꯛ ꯎꯠꯂꯨꯔꯣ ꯈꯪꯈꯤꯅꯤ꯫ ꯋꯥ ꯉꯥꯡꯊꯣꯛꯂꯨꯔꯒꯅ ꯈꯣꯟꯖꯦꯜꯗ ꯏꯔꯥꯏ ꯂꯥꯏꯅ ꯈꯪꯈꯤꯅꯤ꯫ ꯃꯥꯡꯁꯨ ꯂꯥꯡ, ꯇꯨꯡꯁꯨ ꯇꯦꯟ ꯍꯥꯏꯕ ꯐꯤꯕꯝ ꯑꯗꯨꯗ ꯃꯍꯥꯛ ꯉꯁꯤꯗꯤ ꯃꯐꯝꯁꯤꯗ ꯇꯧꯐꯝ ꯈꯪꯗꯅ ꯆꯌꯦꯠ ꯈꯣꯏꯌꯦꯠꯅꯗꯨꯅ ꯂꯩ꯫ ꯃꯥꯅ ꯑꯗꯨꯝꯅ ꯇꯨꯃꯤꯟ ꯂꯩꯁꯤꯟꯗꯨꯅ ꯂꯩꯔꯤꯉꯩ ꯃꯥꯏꯕ ꯎꯕ ꯌꯥꯗꯕ ꯃꯁꯥꯗ ꯑꯁꯥꯎꯕ ꯑꯃ ꯂꯣꯏꯅꯔꯤ ꯏꯕꯦꯊꯣꯏꯗꯨ ꯄ꯭ꯔꯞ ꯄ꯭ꯔꯞ ꯆꯪꯁꯤꯜꯂꯒ ꯂꯥꯇꯦꯜ ꯃꯉꯥꯜꯗꯨ ꯃꯅꯥꯛꯇ ꯆꯪꯁꯤꯜꯂꯒ ꯊꯥꯡꯖꯤꯜꯂꯦ꯫ ꯃꯥꯏꯕꯗꯨꯁꯨ ꯃꯃꯥꯏꯗꯣ ꯂꯣꯠꯄ ꯅꯪꯍꯧꯗ꯭ꯔꯦ꯫ ꯃꯥꯒꯤ ꯇꯧꯒꯗꯕ ꯃꯊꯧ ꯑꯃ ꯂꯩꯕꯅꯤꯅ ꯃꯥꯅ ꯃꯪ ꯃꯌꯥꯗ ꯐꯝꯂꯤꯕꯗꯨꯗꯒꯤ ꯃꯆꯤ ꯂꯦꯡꯕ ꯌꯥꯗꯕ, ꯈꯣꯡꯐꯝ ꯃꯆꯦꯠ ꯊꯥꯡꯕ ꯌꯥꯗꯕ ꯃꯇꯥꯡ ꯑꯃ ꯑꯣꯏꯕꯅ ꯃꯉꯣꯟꯗ ꯈꯨꯗꯣꯡ ꯆꯥꯗꯕ ꯍꯥꯏꯕꯗꯨ ꯊꯣꯛꯈ꯭ꯔꯦ꯫ ꯃꯥꯏꯕꯗꯨꯒꯤ ꯃꯁꯛꯇꯣ ꯂꯥꯇꯦꯜ ꯃꯉꯥꯜꯗꯨꯗ ꯎꯔꯦ ꯃꯌꯦꯛ ꯁꯦꯡꯅ꯫ ꯑꯃꯨꯔꯩ ꯑꯃꯗꯤ ꯏꯕꯦꯊꯣꯏ ꯃꯥꯏꯕꯗꯨꯒꯤ ꯃꯁꯛ ꯎꯕꯗ ꯃꯌꯥ ꯀꯥꯗꯨꯅ ꯂꯩ꯫ ꯑꯅꯤꯗꯣ ꯑꯋꯥꯏ ꯈꯨꯝ ꯇꯧꯅꯔꯦ꯫ "ꯀꯨꯃꯥꯔ, ꯅꯪ ꯑꯣꯏꯔꯦ?" "ꯃꯥꯅꯤꯅꯦ, ꯇꯥ ꯀꯨꯃꯥꯔꯅꯦ꯫" "ꯀꯨꯃꯥꯔ, ꯉꯁꯤ ꯐꯥꯎꯕ ꯅꯪ ꯅꯪꯒꯤ ꯐꯠꯇꯕꯗꯨ ꯍꯟꯗ꯭ꯔꯤꯕ ꯑꯣꯏꯔꯦ? ꯀꯔꯤ ꯋꯥꯠꯂꯤꯒꯦ ꯅꯪꯒꯤ ꯅꯅꯤꯡ ꯊꯨꯡꯗꯕ? ꯂꯣꯏꯕ ꯈꯝꯕ ꯅꯥꯏꯗꯦꯗꯀꯣ꯫ ꯅꯪꯅ ꯂꯩꯀꯥꯏꯁꯤꯗ ꯇꯧꯔꯤꯕ ꯐꯠꯇ꯭ꯔꯕ ꯊꯕꯛꯁꯤꯡꯁꯤꯒꯤ ꯍꯥꯏꯔꯨꯔꯗꯤ ꯅꯪ ꯈꯔꯗꯤ ꯍꯛꯃꯜꯂꯤ, ꯍꯦꯟꯃꯜꯂꯕꯅꯤ꯫" "ꯁꯥꯡꯂꯕ ꯆꯍꯤ ꯀꯌꯥ ꯁꯣꯛꯈ꯭ꯔꯦ꯫ ꯇꯥ ꯀꯨꯃꯥꯔꯁꯨ ꯃꯤꯑꯣꯏꯕꯅꯤ꯫ ꯇꯥ ꯀꯨꯃꯥꯔꯅ ꯇꯧꯔꯨꯕ ꯐꯠꯇ꯭ꯔꯕ ꯊꯕꯛꯁꯤꯡꯗꯨꯒꯤ ꯄ꯭ꯔꯥꯏꯆꯤꯠ ꯇꯧꯔꯒ ꯑꯆꯨꯝꯕ ꯄꯨꯟꯁꯤ ꯈꯣꯡꯊꯥꯡ ꯑꯃꯗ ꯊꯥꯡꯖꯤꯜꯂꯒ ꯂꯥꯛꯄꯗꯣ ꯀꯌꯥꯃꯨꯛ ꯌꯥꯝꯅ ꯀꯥꯏꯔꯒꯦ? ꯀꯨꯃꯥꯔ, ꯅꯪ ꯉꯁꯤ ꯃꯐꯝꯁꯤꯗ ꯂꯩꯔꯝꯕꯁꯤꯅ ꯇꯥꯛꯄꯗꯤ ꯉꯁꯤꯁꯨ ꯅꯪꯒꯤ ꯁꯥꯖꯠ ꯂꯤꯆꯠ ꯑꯅꯤꯃꯛ ꯍꯣꯡꯗ꯭ꯔꯦ ꯍꯥꯏꯗꯨꯅ ꯇꯥꯛꯄꯅꯤ꯫ ꯍꯟꯖꯤꯟ ꯍꯟꯖꯤꯟ ꯄꯨꯊꯕ ꯂꯩꯕꯥꯛꯀꯤ ꯀꯣꯝꯗꯨꯗ ꯂꯦꯞꯄꯒ ꯅꯪ ꯅꯁꯥꯅ ꯄꯨꯊꯅꯕ ꯍꯣꯠꯅꯖꯔꯤꯕ ꯀꯔꯤꯒꯤꯅꯣ? ꯏꯅꯦꯅ ꯍꯥꯏꯔꯤꯁꯦ ꯏꯜꯂꯨ꯫ ꯑꯃꯨꯛ ꯅꯪꯒꯤ ꯂꯩꯀꯥꯏꯁꯤꯗ ꯂꯥꯛꯂꯒ ꯍꯟꯖꯤꯜꯂꯒ ꯍꯥꯟꯅꯒꯤ ꯃꯇꯧꯒꯨꯝ ꯏꯪꯅ ꯆꯤꯛꯅ ꯂꯩꯔꯨ ꯂꯥꯎ꯫ ꯍꯧꯖꯤꯛꯁꯨ ꯃꯇꯝ ꯂꯩꯔꯤ꯫ ꯅꯪ ꯅꯁꯥꯅ ꯅꯁꯥ ꯑꯃꯨꯛꯇꯗꯤ ꯁꯦꯝꯗꯣꯛ ꯆꯨꯝꯊꯣꯛꯆꯈꯣ꯫ ꯃꯥꯏꯕ ꯀꯨꯃꯥꯔ ꯑꯅꯤ ꯆꯪꯗꯨꯅ ꯉꯥꯡꯁꯤꯜꯂꯛꯄꯗꯣ ꯃꯍꯥꯛ ꯇꯥꯍꯩꯕ ꯉꯝꯗꯗꯨꯅ ꯃꯆꯤꯟꯗꯨ ꯈꯨꯝꯂꯛꯏ꯫ ꯏꯅꯦ, ꯏꯅꯦꯅ ꯑꯩꯒꯤꯗꯃꯛ ꯋꯥꯕꯤꯕ, ꯄꯥꯎꯇꯥꯛ ꯄꯤꯕ ꯅꯋꯥ ꯂꯧꯗꯦ꯫ ꯀꯅꯥꯗꯅꯣ ꯏꯅꯦꯒꯤ ꯄꯥꯎꯇꯥꯛꯇꯣ ꯄꯤꯔꯨꯆꯣ꯫ ꯂꯩꯀꯥꯏꯁꯤꯗ ꯂꯩꯕ ꯃꯤꯄꯨꯝ ꯈꯨꯗꯤꯡꯃꯛ ꯑꯩꯒꯤ ꯌꯦꯛꯅꯕꯅꯤ ꯍꯥꯏꯕ ꯁꯤꯃꯗꯤ ꯀꯥꯎꯅꯨ꯫ ꯑꯃꯨꯔꯩꯅ, ꯀꯨꯃꯥꯔ, ꯅꯪꯁꯦ ꯏꯆꯥꯒꯨꯝꯕꯅꯤ꯫ ꯀꯔꯤꯒꯤꯅꯣ ꯅꯪꯅ ꯑꯐꯕ ꯍꯥꯏꯕꯗ ꯂꯧꯗ꯭ꯔꯤꯕ? ꯅꯪ ꯑꯉꯥꯡ ꯅꯠꯇ꯭ꯔꯦ, ꯋꯥꯈꯜ ꯈꯟꯕ ꯇꯝꯃꯨ꯫ ꯁꯝ ꯍꯧꯔꯤꯕ ꯀꯣꯛꯇꯣ ꯂꯩꯇꯦꯡꯒꯤ ꯅꯠꯇꯦ, ꯈꯟꯊꯕ ꯇꯝꯃꯨ꯫ ꯑꯁꯨꯝꯅ ꯑꯃꯨꯔꯩꯅ ꯉꯥꯡꯂꯛꯄ ꯅꯥꯀꯣꯡ ꯁꯤꯡꯌꯥ ꯌꯩꯔꯦ ꯃꯥꯏꯕ ꯀꯨꯃꯥꯔꯒꯤ꯫ ꯃꯥꯏꯕꯗꯨꯅ ꯈꯪꯍꯧꯗꯅ ꯂꯩꯇꯨꯝ ꯑꯃ ꯂꯧꯔꯒ ꯅꯈꯥꯡ ꯑꯗꯨ ꯇꯝꯅ ꯊꯥꯔꯦ ꯑꯃꯨꯔꯩꯒꯤ꯫ ꯃꯁꯤꯒꯤ ꯑꯍꯜꯁꯦ ꯆꯕꯦꯡ ꯆꯕꯦꯡ ꯉꯥꯡꯗꯨꯅ ꯂꯩꯕ ꯇꯥꯔꯦ ꯍꯥꯏꯗꯅ꯫ ꯑꯃꯨꯔꯩꯁꯨ ꯈꯪꯍꯧꯗ꯭ꯔꯦ꯫ ꯅꯈꯥꯡꯗꯨꯗ ꯊꯥꯔꯛꯄꯗꯨ ꯃꯐꯝ ꯆꯥꯗꯅ ꯄꯥꯟꯕꯗꯒꯤ ꯑꯃꯨꯔꯩ "ꯑꯌꯣ ꯏꯃꯥ" ꯍꯥꯏꯗꯨꯅ ꯃꯆꯤꯟꯗ ꯍꯥꯏꯔꯝꯕꯗꯒꯤ ꯅꯥꯇꯣꯟꯗ ꯅꯥꯍꯤ ꯋꯥ ꯋꯥ, ꯑꯗꯨꯒ ꯂꯩꯃꯥꯏꯗꯨꯗ ꯍꯥꯏꯊꯈ꯭ꯔꯦ꯫ ꯐꯤꯕꯝ ꯑꯗꯨꯗ ꯃꯅꯥꯛꯇ ꯂꯦꯞꯂꯒ ꯂꯩꯕꯤ ꯏꯕꯦꯊꯣꯏꯅ ꯃꯁꯥꯗꯨ ꯀꯣꯟꯈꯠꯂꯦ꯫ "ꯏꯅꯦ! ꯏꯅꯦ ꯑꯃꯨꯔꯩ! ꯏꯅꯦ! ꯁꯦ, ꯃꯤꯠꯁꯤ ꯄꯥꯡꯉꯣ!" ꯑꯃꯨꯛ ꯀꯨꯃꯥꯔꯗ ꯑꯣꯟꯁꯤꯜꯂꯛꯂꯒ, "ꯃꯤꯐꯠꯇ, ꯃꯇꯨ ꯄꯥꯟꯗꯕ ꯁꯥ, ꯍꯧꯖꯤꯛ ꯐꯥꯎꯕ ꯅꯪꯒꯤ ꯂꯝꯆꯠ ꯁꯥꯖꯠ ꯍꯣꯡꯗꯣꯛꯇ꯭ꯔꯤ꯫ ꯅꯪꯅ ꯐꯠꯇꯕꯁꯦ ꯑꯣꯟꯊꯣꯛꯅꯁꯨ ꯐꯠꯇꯦ꯫" ꯀꯨꯃꯥꯔ ꯐꯝꯂꯝꯕꯗꯒꯤ ꯐꯨꯛ ꯂꯥꯎꯅ ꯍꯧꯒꯠꯂꯛꯂ ꯅꯣꯛꯂꯒ ꯍꯥꯏꯔꯤ, "ꯏꯁꯤꯡꯒꯤ ꯃꯆꯨ ꯂꯩꯇꯦ, ꯂꯩꯆꯤꯜꯒꯤ ꯃꯁꯛ ꯁꯤꯅꯤ ꯍꯥꯏꯕ ꯂꯩꯇꯦ, ꯐꯠꯇꯕꯒꯤꯁꯨ ꯃꯁꯛ ꯂꯩꯇꯦ, ꯇꯣꯞ ꯇꯣꯞꯄ꯫ ꯑꯩꯁꯨ ꯑꯩꯒꯤ ꯂꯤꯆꯠ ꯍꯣꯡꯗꯦ꯫" ꯑꯁꯤ ꯍꯥꯏꯔꯒ ꯅꯣꯛꯑꯦ꯫ ꯏꯕꯦꯊꯣꯏꯅ, "ꯅꯪꯕꯨ ꯃꯤꯔꯣ? ꯃꯤ ꯅꯠꯇꯦ ꯅꯪꯗꯤ꯫ ꯅꯃꯥ, ꯅꯆꯥ, ꯅꯆꯦ ꯅꯆꯜ ꯂꯩꯇꯕ꯭ꯔꯥ? ꯅꯃꯥꯒꯨꯝꯃꯤꯅꯤ, ꯅꯃꯤꯠꯇ ꯎꯕ ꯉꯝꯗꯕ꯭ꯔꯥ?" ꯀꯨꯃꯥꯔꯅ ꯈꯨꯝꯃꯛꯑꯦ, "ꯂꯩꯇꯦ, ꯑꯩꯒꯤꯗꯤ ꯀꯅꯥꯁꯨ꯫ ꯅꯪ ꯀꯩꯗꯧꯒꯦ ꯍꯥꯏꯕꯅꯣ?" ꯑꯁꯨꯝꯅ ꯍꯥꯏꯅꯔꯤꯉꯩ ꯑꯃꯨꯔꯩ ꯃꯁꯥꯗꯣ ꯍꯤꯛ ꯍꯤꯛ ꯂꯥꯎꯔꯛꯑꯦ꯫ ꯑꯍꯜꯒ ꯑꯣꯏꯔꯦ, ꯃꯁꯥꯗꯒꯤ ꯍꯥꯗꯔꯛꯂꯤꯕ, ꯅꯥꯇꯣꯟꯗꯒꯤ ꯆꯤꯟꯊꯔꯛꯂꯤꯕ ꯑꯉꯥꯡꯕ ꯏꯈꯦꯡꯗꯣ ꯂꯦꯞꯄ ꯀꯧꯕ ꯂꯩꯇꯦ ꯆꯤꯟꯊꯔꯛꯂꯤꯕ꯫ ꯃꯁꯥꯗꯣ ꯅꯤꯡꯁꯥ ꯁꯣꯔ ꯆꯥꯎꯅ ꯆꯥꯎꯅ ꯍꯣꯜꯂꯦ꯫ ꯑꯃꯨꯔꯩ ꯃꯁꯥꯗꯣ ꯍꯤꯛꯂꯗꯨꯅ ꯏꯕꯦꯊꯣꯏꯗ ꯄꯤꯔꯣꯏꯅꯕ ꯃꯤꯠꯌꯦꯡꯅ ꯌꯦꯡꯂꯒ, "ꯏꯕꯦꯊꯣꯏ, ꯏꯅꯦꯒꯤ ꯏꯕꯦꯝꯃ, ꯏꯅꯦꯒꯤ ꯑꯔꯣꯏꯕ ꯃꯇꯝ ꯂꯥꯛꯂꯦꯅꯦ꯫ ꯏꯅꯦꯕꯨ ꯋꯥꯔꯧꯒꯅꯨꯀꯣ꯫ ꯏꯃꯧꯗꯤ ꯏꯅꯦꯅ ꯆꯠꯈ꯭ꯔꯕꯅꯤ, ꯑꯣꯟꯊꯣꯛꯅ ꯋꯥꯍꯧꯔꯅꯤꯗꯀꯣ꯫ ꯃꯤꯐꯠꯇꯁꯤꯒꯤ ꯈꯨꯠꯇ ꯏꯅꯦ ꯊꯋꯥꯏ ꯊꯥꯕ ꯇꯥꯔꯦ꯫ ꯃꯤꯐꯠꯇꯁꯤꯒꯤ ꯃꯊꯛꯇ ꯂꯃꯟ ꯈꯨꯝꯃꯛꯎꯀꯣ꯫" ꯑꯁꯤ ꯍꯥꯏꯔꯒ ꯑꯃꯨꯔꯩ ꯁꯣꯔ ꯆꯥꯎꯅ ꯍꯣꯜꯂꯝꯂꯒ ꯄꯨꯟꯁꯤꯒꯤ ꯑꯔꯣꯏꯕ ꯃꯤꯀꯨꯞ ꯂꯥꯛꯇꯨꯅ ꯑꯁꯤꯕ ꯀꯧꯕꯅ ꯃꯥꯕꯨ ꯄꯨꯗꯨꯅ ꯆꯠꯈ꯭ꯔꯦ꯫ ꯏꯕꯦꯊꯣꯏ ꯑꯁꯤꯕ ꯍꯛꯆꯥꯡꯗꯨ ꯀꯣꯜꯂꯒ ꯍꯤꯡꯅ ꯍꯤꯡꯅ ꯀꯞꯂꯦ꯫ "ꯏꯅꯦ, ꯏꯅꯦ, ꯆꯠꯂꯕ꯭ꯔꯣ ꯅꯃꯧꯕꯨ ꯊꯥꯗꯣꯛꯇꯨꯅ? ꯏꯅꯦ, ꯑꯃꯨꯛꯇꯗꯤ ꯍꯜꯂꯛꯈꯣ ꯏꯅꯦ꯫ ꯅꯃꯧꯕꯨ ꯀꯅꯥꯗ ꯁꯤꯟꯅꯔꯝꯒꯦ ꯏꯅꯦ? ꯍꯧꯒꯠꯂꯣ꯫ ꯁꯦ, ꯍꯧꯒꯠꯂꯣ ꯏꯅꯦ꯫" ꯀꯞꯂꯝꯕꯗꯒꯤ ꯑꯃꯨꯛ ꯃꯍꯥꯛ ꯂꯩꯀꯥꯏ ꯑꯗꯥꯏ ꯇꯥꯅꯕ ꯃꯍꯥꯛ ꯂꯥꯎꯔꯛꯑꯦ꯫ "ꯍꯣ, ꯂꯩꯀꯥꯏ, ꯂꯩꯀꯥꯏ, ꯃꯤ ꯍꯥꯠꯂꯦ, ꯃꯤ ꯍꯥꯠꯂꯦ!" ꯑꯗꯨꯕꯨ ꯂꯥꯎꯖꯕꯇꯅꯤ꯫ ꯀꯅꯥꯁꯨ ꯃꯥꯅ ꯂꯥꯎꯔꯤꯕꯗꯣ ꯃꯅꯥꯗ ꯐꯥꯎ ꯍꯥꯞꯄꯤꯔꯝꯃꯣꯏ꯫ ꯃꯔꯝꯗꯤ ꯎꯃꯪ ꯂꯥꯏꯕꯨꯡꯗꯒꯤ ꯂꯥꯏꯔꯣꯏꯒꯤ ꯂꯥꯏ ꯍꯔꯥꯎꯕꯒꯤ ꯃꯈꯣꯜꯗꯨꯅ ꯑꯍꯤꯡ ꯅꯣꯡꯌꯥꯏꯗꯨꯗ ꯄꯨꯝꯅꯤꯟ ꯅꯤꯜꯂꯦ ꯃꯥꯏꯀꯩ ꯈꯨꯗꯤꯡꯒꯤ꯫ ꯃꯥꯅ ꯂꯩꯀꯥꯏ ꯇꯥꯅꯕ ꯍꯥꯏꯗꯨꯅ ꯂꯥꯎꯔꯤꯕꯗꯣ ꯄꯨꯝꯅꯃꯛ ꯑꯔꯦꯝꯕꯅꯤ, ꯑꯔꯦꯝꯕ꯫ ꯃꯥꯏꯕꯁꯤꯅ ꯃꯥꯅ ꯂꯥꯎꯔꯤꯕꯗꯨ ꯎꯔꯒ ꯅꯣꯛꯂꯛꯏ꯫ "ꯀꯩꯒꯤꯅꯣ ꯅꯪꯅ ꯀꯣꯏꯂꯥꯎ ꯂꯥꯎꯔꯤꯁꯦ? ꯀꯅꯥ ꯇꯥꯅꯕ ꯍꯥꯏꯗꯨꯅ ꯂꯥꯎꯔꯤꯕꯅꯣ ꯅꯪꯒꯤꯁꯤꯕꯣ? ꯀꯅꯥꯅꯁꯨ ꯅꯪꯒꯤ ꯋꯥꯈꯜ ꯇꯥꯕꯤꯅꯕ ꯂꯩꯔꯣꯏ꯫ ꯑꯣꯏꯔꯣꯏꯗꯕ ꯃꯪ ꯑꯃ ꯃꯪꯂꯤ ꯅꯪꯗꯤ꯫ ꯂꯥꯏꯕꯨꯡꯗ ꯂꯥꯏ ꯍꯔꯥꯎꯔꯤꯕ ꯂꯥꯏꯁꯤꯒꯤ ꯃꯈꯣꯟꯅ ꯅꯪꯒꯤ ꯈꯣꯟꯖꯦꯜ ꯅꯝꯍꯠꯂꯒꯅꯤ꯫ ꯂꯥꯎꯒꯅꯨ, ꯅꯪꯒꯤ ꯈꯅꯥꯎ ꯅꯥꯔꯒ ꯇꯣꯛꯀꯅꯤ꯫" ꯏꯕꯦꯊꯣꯏꯅ, "ꯃꯤꯐꯠꯇ, ꯑꯗꯨ ꯄꯨꯛꯆꯦꯜ ꯄꯤꯛꯄ, ꯅꯁꯥꯒꯤ ꯑꯣꯏꯖꯕ ꯀꯥꯟꯅꯕ ꯑꯃꯒꯤ ꯃꯤ ꯍꯥꯠꯄ ꯉꯝꯕ, ꯈꯨꯜ ꯂꯩꯀꯥꯏꯁꯤꯒꯤ ꯃꯥꯌꯣꯛꯇ ꯊꯕꯛ ꯇꯧꯕ ꯅꯪꯕꯨ ꯂꯩꯀꯥꯏ ꯇꯥꯅꯕ ꯑꯩꯅ ꯀꯣꯏꯂꯥꯎ ꯂꯥꯎꯒꯅꯤ꯫ ꯅꯪꯒꯤ ꯑꯔꯣꯟꯕ ꯈꯨꯗꯤꯡꯃꯛ ꯑꯩꯅ ꯈꯪꯍꯟꯒꯅꯤ꯫ ꯅꯪꯒꯤ ꯑꯄꯥꯝꯕꯒꯤ ꯃꯥꯌꯣꯛꯇ ꯑꯩꯅ ꯃꯇꯝ ꯆꯨꯞꯄꯗ ꯂꯦꯞꯀꯅꯤ꯫ ꯊꯧꯅꯥ ꯌꯥꯝꯅ ꯂꯩꯔꯦꯗ꯫ ꯑꯩꯒꯤ ꯈꯣꯡꯊꯥꯡꯗ ꯌꯦꯡꯁꯤꯜꯂꯛꯄ ꯈꯨꯗꯤꯡ ꯑꯩꯅ ꯂꯦꯝꯅ ꯑꯃꯠꯇ ꯇꯣꯛꯑꯣꯏ꯫ ꯅꯪꯅ ꯑꯩꯒꯤ ꯂꯝꯕꯤꯗ ꯈꯨꯔꯧ ꯊꯥꯡꯕ ꯊꯣꯛꯂꯕ ꯅꯪꯒꯤ ꯄꯨꯟꯁꯤ ꯃꯥꯡꯖꯒꯦꯇꯅꯤ꯫" ꯑꯁꯨꯝꯅ ꯍꯥꯏꯔꯝꯃꯤ꯫ ꯇꯥꯟꯖꯥꯗꯨꯗ ꯑꯁꯤꯕ ꯍꯛꯆꯥꯡꯗꯨ ꯀꯣꯜꯂꯝꯕꯗꯒꯤ ꯐꯨꯛ ꯂꯥꯎꯅ ꯍꯧꯒꯠꯂꯛꯂꯒ ꯆꯠꯀꯦ ꯍꯥꯏꯗꯨꯅ ꯈꯣꯡ ꯊꯥꯡꯗꯣꯔꯛꯄ ꯃꯥꯏꯕ ꯀꯨꯃꯥꯔꯒꯤ ꯃꯈꯣꯡ ꯅꯥꯝꯃꯗꯨ ꯄꯥꯏ ꯆꯠꯇꯅꯕ ꯍꯥꯏꯗꯨꯅ ꯏꯕꯦꯊꯣꯏꯅ ꯐꯥꯖꯤꯜꯂꯤ꯫ ꯃꯇꯝꯗꯨꯗ ꯏꯕꯦꯊꯣꯏꯗꯨ ꯀꯨꯃꯥꯔꯅ ꯈꯣꯡꯄꯥꯛꯅ ꯀꯥꯎꯏ꯫ ꯃꯈꯨꯠꯅ ꯐꯥꯖꯤꯜꯂꯤꯕꯗꯨ ꯂꯧꯊꯣꯛꯅꯕ ꯍꯣꯠꯅꯩ꯫ ꯑꯃꯨꯛꯁꯨ ꯁꯣꯔꯣ ꯁꯣꯔꯣ ꯂꯥꯛꯇꯨꯅ ꯆꯤꯡꯅꯕ ꯍꯣꯠꯅꯩ꯫ ꯑꯗꯨꯕꯨ ꯑꯈꯥꯡ ꯀꯟꯕꯤ ꯏꯕꯦꯊꯣꯏꯗꯨ ꯇꯤꯟꯐꯥ ꯀꯥꯛꯐꯩꯗꯧꯅ ꯇꯞ ꯅꯞꯁꯤꯟꯗꯨꯅ ꯊꯧꯅꯥ ꯑꯃꯒ ꯂꯣꯏꯅꯅ ꯅꯥꯟꯊꯣꯛꯍꯟꯕ ꯌꯥꯗꯦ ꯍꯥꯏꯕꯒꯤ ꯃꯇꯥꯒꯨꯝ ꯀꯨꯃꯥꯔꯒꯤ ꯃꯈꯣꯡ ꯅꯥꯝꯃꯗꯨ ꯐꯥꯖꯤꯜꯂꯒ ꯂꯩ꯫ ꯑꯅꯤꯗꯣ ꯃꯨꯛꯅꯔꯦ, ꯑꯉꯝ ꯇꯥꯟꯅꯔꯦ꯫ ꯃꯤꯐꯠꯇ ꯀꯨꯃꯥꯔꯅ ꯃꯁꯝ ꯂꯥꯛꯇꯨꯅ ꯆꯤꯡꯕ ꯍꯧꯔꯛꯂꯦ꯫ ꯃꯤꯅꯨꯡꯁꯤ ꯂꯩꯇꯅ ꯐꯨꯕ ꯅꯩꯕ ꯍꯧꯔꯛꯂꯦ꯫ ꯍꯤꯡꯆꯥ ꯌꯥꯏꯇꯝꯕ ꯑꯃꯒꯤ ꯁꯛꯂꯣꯟ ꯂꯥꯡꯂꯛꯂꯦ꯫ ꯀꯨꯃꯥꯔꯅ, "ꯊꯥꯗꯣꯛ! ꯊꯥꯗꯣꯛ ꯍꯥꯏꯕꯅꯦ! ꯑꯩꯒꯤ ꯈꯣꯡꯁꯦ ꯐꯥꯖꯤꯟꯒꯅꯨ! ꯆꯠꯀꯦꯁꯦ! ꯃꯁꯤ ꯑꯅꯝ ꯌꯥꯝ ꯀꯜꯂꯤꯅꯦ!" ꯏꯕꯦꯊꯣꯏꯗ ꯈꯨꯄꯥꯛꯅ ꯊꯥꯖꯤꯜꯂꯦ꯫ ꯂꯋꯥꯏ ꯂꯨꯗꯣꯟ ꯁꯝꯂꯥꯡꯗꯣ ꯐꯣꯏ꯫ ꯃꯗꯨꯒꯤ ꯆꯩꯅꯥꯗꯣ ꯏꯕꯦꯊꯣꯏ ꯈꯥꯡꯉꯦ꯫ ꯑꯗꯨꯒ ꯌꯥꯝ ꯁꯥꯎꯅ ꯃꯆꯤꯡ ꯑꯃ ꯐꯨꯗꯣꯛꯂꯒ, "ꯁꯥꯔꯝꯆꯠ ꯆꯠꯄ ꯅꯪꯕꯨ ꯑꯩꯅ ꯊꯥꯗꯣꯛꯂꯣꯏ꯫ ꯂꯩꯀꯥꯏ ꯈꯪꯅꯕ ꯅꯪꯒꯤ ꯑꯔꯣꯟꯕꯁꯦ ꯉꯁꯤꯒꯤ ꯑꯍꯤꯡꯁꯤꯅ ꯂꯣꯏꯔꯛꯄꯗ ꯃꯤꯌꯥꯝ ꯈꯪꯅꯕ ꯐꯣꯡꯒꯅꯤ꯫" ꯑꯁꯤ ꯍꯥꯏꯔꯒ ꯃꯈꯨꯠꯇꯨꯅ ꯀꯟꯅ ꯃꯥꯏꯕ ꯀꯨꯃꯥꯔꯒꯤ ꯃꯈꯣꯡ ꯅꯥꯝꯃꯗꯨ ꯌꯣꯡꯅ ꯌꯨꯕꯤ ꯀꯣꯟꯕꯒꯨꯝ ꯀꯣꯟꯗꯨꯅ ꯂꯩ꯫ ꯑꯃꯗꯨꯁꯨ ꯍꯟꯗꯦ꯫ ꯈꯨꯠ ꯊꯥꯕ ꯍꯧꯔꯛꯂꯦ꯫ ꯀꯔꯤ ꯋꯥꯈꯜ ꯈꯜꯂꯨꯔꯤꯕꯅꯣ ꯈꯪꯗꯦ꯫ ꯏꯕꯦꯊꯣꯏꯅ ꯃꯥꯒꯤ ꯃꯁꯝ ꯐꯣꯏꯗꯨꯒꯤ ꯂꯥꯝꯂꯛꯂꯤꯕ ꯀꯨꯃꯥꯔꯒꯤ ꯃꯈꯨꯠꯇ ꯃꯌꯥꯅ ꯂꯩꯖꯕꯤ ꯊꯥꯗꯨꯅ ꯆꯤꯛꯏ꯫ ꯌꯥꯅ ꯆꯤꯛꯄꯒꯤ ꯆꯩꯅꯥꯗꯨꯅ ꯃꯥꯒꯤ ꯄꯥꯝꯕꯣꯝꯗꯣ ꯌꯥꯈꯨꯟ ꯇꯥꯔꯦ꯫ ꯏ ꯊꯣꯛꯂꯦ꯫ ꯃꯨꯁꯨꯛ ꯃꯨꯅ ꯈꯥꯝꯗꯦꯛꯏ꯫ ꯆꯩꯅꯥꯁꯤꯅ ꯃꯍꯥꯛ ꯑꯔꯣꯏꯕ ꯌꯧꯅ ꯆꯩꯅꯥꯈꯣꯜ ꯍꯥꯏꯕꯗꯨ ꯐꯪꯂꯦ꯫ ꯑꯁꯨꯝꯅ ꯃꯥꯅ ꯇꯣꯏꯅ ꯂꯥꯎ ꯈꯣꯡꯕꯁꯦ ꯐꯥꯖꯤꯟꯗꯨꯅ ꯊꯝꯂꯒꯗꯤ ꯂꯥꯏ ꯍꯔꯥꯎꯕꯒꯤ ꯂꯥꯏꯔꯣꯏ ꯂꯣꯏꯔꯛꯄꯗ ꯃꯤꯅ ꯂꯥꯏꯕꯨꯡꯗꯒꯤ ꯊꯣꯛꯅꯔꯛꯄꯗ ꯁꯣꯏꯗꯅ ꯈꯪꯈ꯭ꯔꯅꯤ꯫ ꯑꯗꯨꯅ ꯈꯪꯈꯤꯕꯗ ꯁꯣꯏꯗꯅ ꯃꯍꯥꯛ ꯑꯋꯥꯐꯝꯗ ꯇꯥꯔꯅꯤ꯫ ꯑꯗꯨꯅ ꯅꯥꯟꯊꯣꯛꯇꯨꯅ ꯆꯠꯍꯧꯗꯕ ꯌꯥꯗꯦ꯫ ꯃꯁꯤꯒꯤ ꯍꯨꯏꯊꯧ ꯃꯌꯥ ꯄꯥꯟꯕꯤ ꯅꯨꯄꯤꯁꯤꯒ ꯃꯥꯟꯅꯗꯨꯅ, ꯏꯟꯅ ꯀꯥꯎꯅꯗꯨꯅ, ꯃꯨꯛꯅꯗꯨꯅ ꯂꯩꯔꯕꯗꯤ ꯃꯍꯥꯛ ꯑꯔꯨꯕ ꯐꯤꯕꯝ ꯑꯃꯗ ꯂꯩꯔꯒꯅꯤ꯫ ꯃꯁꯤꯗꯒꯤ ꯃꯁꯥ ꯀꯟꯖꯅꯕ ꯍꯧꯖꯤꯛ ꯃꯍꯥꯛ ꯀꯔꯤ ꯎꯄꯥꯏ ꯇꯧꯁꯤꯒꯦ ꯈꯜꯂꯦ꯫ ꯅꯨꯄꯤꯁꯤ ꯍꯥꯠꯇꯣꯛꯄ ꯌꯥꯗ꯭ꯔꯦ꯫ ꯍꯤꯡꯗꯨꯅ ꯊꯋꯥꯏ ꯃꯆꯥꯁꯦ ꯈꯥꯛꯇꯨꯅ ꯊꯝꯃꯒꯦ꯫ ꯁꯤꯔꯤꯕ ꯅꯨꯄꯤꯁꯤ ꯃꯥꯅ ꯍꯥꯠꯄ ꯑꯣꯏꯅ ꯃꯤꯌꯥꯝꯅ ꯎꯍꯟꯅꯕ ꯁꯤꯟꯒꯦ ꯈꯜꯂꯦ꯫ ꯑꯁꯨꯝꯅ ꯈꯟꯖꯥꯟꯅꯔꯤꯉꯩ ꯂꯥꯏꯕꯧ ꯌꯦꯡꯂꯨꯔꯒ ꯍꯜꯂꯛꯄ ꯅꯍꯥ ꯈꯔ ꯃꯪꯗꯨꯗ ꯏꯟꯅ ꯀꯥꯎꯅ ꯇꯧꯔꯝꯂꯤꯕ ꯐꯤꯕꯝ ꯑꯗꯨ ꯂꯥꯏꯕꯛ ꯍꯦꯛ ꯐꯕꯗꯒꯤ ꯊꯦꯡꯅꯔꯨꯔꯦ꯫ ꯅꯍꯥ ꯈꯔꯅ ꯇꯣꯔꯆ ꯂꯥꯏꯠ ꯀꯥꯞꯁꯤꯜꯂꯛꯑꯦ꯫ ꯀꯞꯄ ꯂꯥꯎꯕꯒꯤ ꯃꯈꯣꯜꯗꯨ ꯇꯥꯕꯗ ꯇꯣꯔꯆ ꯂꯥꯏꯠ ꯀꯥꯞꯄꯒꯤ ꯃꯉꯥꯜꯗꯨꯗ ꯃꯍꯥꯛ ꯅꯍꯥꯁꯤꯡꯁꯤꯒꯤ ꯃꯈꯨꯠꯇ ꯇꯥꯒꯗꯧꯔꯦ ꯈꯟ ꯁꯣꯏꯗꯅ ꯈꯨꯊꯤꯕ ꯅꯪꯂꯒꯅꯤ꯫ ꯑꯗꯨꯅ ꯃꯁꯥ ꯀꯟꯖꯅꯕ ꯃꯍꯥꯛ ꯑꯗꯥꯏꯗ ꯇꯥꯔꯝꯕ ꯎꯇꯨꯞ ꯑꯃ ꯄꯥꯏꯔꯒ ꯏꯕꯦꯊꯣꯏꯒꯤ ꯃꯀꯣꯛꯇꯨ ꯇꯝꯅ ꯑꯀꯟꯕ ꯁꯥꯐꯨ ꯑꯃꯒ ꯂꯣꯏꯅꯅ ꯀꯜꯂꯦ꯫ ꯑꯁꯨꯝꯅ ꯀꯟꯕꯗꯒꯤꯗꯤ ꯃꯥꯒꯤ ꯃꯈꯣꯡ ꯐꯥꯖꯤꯜꯂꯝꯕꯗꯨ ꯊꯥꯗꯣꯔꯛꯂꯦ꯫ ꯇꯥꯟꯖꯥ ꯑꯁꯤꯗ ꯂꯩꯖꯕꯤ ꯊꯥꯗꯨꯅ ꯊꯋꯥꯏ ꯍꯤꯡꯅꯕ ꯑꯃꯝꯕꯒꯤ ꯈꯨꯗꯣꯡꯆꯥꯕ ꯂꯧꯔꯗꯨꯅ ꯀꯩꯁꯥꯜꯒꯨꯝꯅ ꯊꯨꯅ ꯌꯥꯡꯅ ꯆꯦꯟꯈ꯭ꯔꯦ꯫ ꯅꯍꯥꯁꯤꯡ ꯑꯗꯨ ꯆꯪꯁꯤꯜꯂꯛꯂꯒ ꯏꯕꯦꯊꯣꯏꯕꯨ ꯂꯥꯏꯀꯠꯅꯅꯕ ꯍꯣꯠꯅꯩ꯫ ꯃꯅꯥꯛ ꯑꯗꯨꯋꯥꯏꯗ ꯇꯥꯔꯤꯕ ꯏꯅꯦ ꯑꯃꯨꯔꯩꯒꯤ ꯑꯁꯤꯕ ꯍꯛꯆꯥꯡꯗꯨꯁꯨ ꯎꯔꯦ꯫ ꯁꯣꯝꯗꯅ ꯀꯝꯗꯧꯔꯤ? ꯃꯤꯁꯤ ꯃꯤꯅꯥ ꯊꯣꯛꯂꯦꯗꯤ ꯈꯪꯗꯕꯅꯤꯅ ꯎꯃꯪ ꯂꯥꯏꯕꯨꯡꯗꯨꯒꯤ ꯑꯀꯣꯏꯕꯗꯨꯗ ꯑꯀꯟꯕ ꯅꯣꯡꯂꯩ ꯅꯨꯡꯁꯤꯠꯅ ꯃꯇꯝ ꯅꯠꯇ꯭ꯔꯁꯨ ꯁꯤꯠꯄ ꯍꯧꯔꯛꯂꯦ꯫ ꯐꯥꯏꯔꯦꯜ ꯂꯝꯇꯥ ꯁꯖꯤꯕꯨꯒꯤ ꯉꯥꯡꯅ ꯁꯛꯅꯕ, ꯍꯥꯏꯅ ꯇꯥꯟꯅꯕ ꯌꯥꯗꯕ ꯅꯨꯡꯁꯤꯠꯇꯣ ꯑꯍꯤꯡ ꯑꯗꯨꯗ ꯃꯈꯧ ꯄꯣꯡꯅ ꯂꯩꯖꯕꯤ ꯊꯥꯗꯨꯅ ꯁꯤꯠꯂꯦ꯫ ꯅꯣꯡꯃꯛꯇꯤ ꯇꯥꯗꯦ, ꯑꯗꯨꯕꯨ ꯑꯈꯛ ꯑꯔꯥꯎ ꯂꯣꯏꯅꯔꯦ꯫ ꯂꯥꯏꯕꯨꯡꯗ ꯂꯩꯔꯤꯕ ꯃꯤꯌꯥꯝ ꯑꯗꯣ ꯑꯀꯤꯕ ꯐꯥꯎꯏ꯫ ꯈꯣꯏ ꯂꯣꯛꯂꯝꯗꯥꯏꯒꯤ ꯇꯥꯡꯈꯨꯜꯗꯣ ꯎꯅꯥꯈꯣꯏꯅ ꯆꯤꯛꯂꯝꯗꯥꯏꯒꯤ ꯃꯇꯥꯡꯅꯤ꯫ ꯑꯍꯤꯡ ꯑꯗꯨꯗ ꯀꯗꯣꯝꯗꯒꯤꯅꯣ ꯈꯪꯍꯧꯗꯦ, ꯂꯥꯏꯕꯨꯡꯗꯒꯤ ꯃꯈꯥꯔꯣꯝ ꯊꯪꯕ ꯃꯥꯏꯀꯩ ꯑꯗꯣꯝꯗꯒꯤ ꯈꯣꯏ ꯃꯌꯥꯝ ꯉꯔꯪ ꯉꯔꯪ ꯉꯪꯗꯨꯅ ꯄꯥꯏꯁꯤꯜꯂꯛꯂꯦ꯫ ꯑꯗꯨꯒ ꯂꯥꯏꯕꯨꯡꯗꯨꯒꯤ ꯑꯀꯣꯏꯕꯗꯨꯗ ꯉꯔꯪ ꯉꯔꯪ ꯉꯪꯗꯨꯅ ꯄꯥꯏꯔꯒ ꯂꯩ꯫ ꯈꯣꯏꯗꯨꯅ ꯂꯥꯏꯕꯨꯡꯗꯨꯗ ꯂꯩꯔꯤꯕ ꯃꯤ ꯑꯌꯥꯝꯕ ꯇꯥꯟꯅ ꯇꯥꯟꯅꯗꯨꯅ ꯆꯤꯛꯄ ꯍꯧꯔꯛꯂꯦ꯫ ꯑꯃꯔꯣꯝꯗ ꯂꯥꯏꯁꯤꯅ ꯁꯈꯤꯅꯥ ꯄꯤꯕꯅꯤ, ꯃꯔꯝꯗꯤ ꯃꯤꯁꯤ ꯃꯤꯅꯥ ꯊꯣꯛꯂꯕꯁꯤꯗ ꯀꯔꯝꯅ ꯂꯥꯏ ꯍꯔꯥꯎꯕꯒꯤ ꯂꯥꯏꯔꯣꯏꯒꯤ ꯊꯧꯔꯝꯁꯤ ꯃꯆꯥ ꯈꯥꯏꯅ ꯄꯥꯡꯊꯣꯛꯀꯅꯤ? ꯑꯣꯏꯔꯣꯏꯗꯕ ꯋꯥꯅꯤ꯫ ꯂꯥꯏꯁꯤꯅ ꯃꯁꯤ ꯈꯪꯂꯗꯨꯅ ꯊꯧꯔꯝꯁꯤ ꯄꯥꯡꯈꯤꯕ ꯇꯥꯔꯕꯗꯤ ꯈꯨꯟꯁꯤꯗ ꯑꯐꯕ ꯌꯥꯋꯥ ꯃꯄꯥꯎ ꯑꯃꯠꯇ ꯇꯥꯔꯔꯣꯏ ꯍꯥꯏꯕꯒꯤꯗꯃꯛ ꯇꯥꯏꯕꯪ ꯃꯤꯒꯤ ꯃꯐꯝꯗ ꯂꯥꯏ ꯂꯩ ꯈꯪꯍꯜꯂꯒꯦ ꯍꯥꯏꯕꯒꯤ ꯃꯇꯥꯒꯨꯝ ꯂꯥꯏꯔꯣꯏꯁꯤ ꯂꯣꯏꯁꯤꯟꯕ ꯌꯥꯗꯅꯕ ꯍꯥꯏꯗꯨꯅ ꯈꯣꯏꯒꯤ ꯃꯁꯛ ꯂꯧ ꯇꯤꯜꯂꯤꯕ ꯃꯌꯥꯝꯗꯨ ꯀꯥꯏꯅꯕ ꯍꯥꯏꯗꯨꯅ ꯇꯥꯟꯅ ꯇꯥꯟꯅꯅ ꯆꯤꯛꯄ ꯍꯧꯔꯛꯂꯦ꯫ ꯍꯔꯥꯎꯕꯒꯤ ꯁꯛꯆꯦꯟ ꯇꯝ ꯊꯧꯗꯣꯛ ꯀꯨꯝꯍꯩ ꯁꯥꯟꯅꯔꯤꯕꯗꯨ ꯊꯨꯒꯥꯏꯕ ꯍꯧꯔꯛꯂꯦ꯫ ꯈꯔꯅ ꯈꯣꯏꯗꯨ ꯇꯥꯟꯅꯕ ꯆꯔꯨ ꯃꯩ ꯊꯥꯕ ꯍꯧꯔꯛꯂꯦ꯫ ꯑꯉꯥꯡ ꯅꯨꯄꯤ, ꯅꯨꯄꯥ ꯑꯍꯜ, ꯑꯉꯥꯡ ꯀꯥꯏ ꯀꯥꯏꯗꯨꯅ ꯆꯦꯟꯕ ꯍꯧꯔꯛꯂꯦ꯫ ꯑꯀꯟꯕ ꯅꯨꯡꯁꯤꯠ ꯃꯔꯛ ꯑꯗꯨꯗ ꯆꯔꯨꯅ ꯈꯣꯏ ꯇꯥꯟꯅꯕꯅꯤ ꯍꯥꯏꯗꯨꯅ ꯃꯩ ꯊꯥꯔꯨꯕꯗꯨꯅ ꯑꯗꯨꯅ ꯍꯦꯟꯅ ꯐꯠꯇꯕꯒꯤ ꯃꯁꯛ ꯑꯣꯏꯔꯛꯂꯦ꯫ ꯆꯔꯨ ꯑꯆꯥꯛꯄꯗꯨꯅ ꯅꯨꯡꯁꯤꯠꯀꯤ ꯃꯃꯥꯡ ꯊꯥꯅ ꯄꯥꯏꯊꯣꯔꯛꯄꯗ ꯂꯥꯏꯕꯨꯡꯗ ꯅꯤꯡꯊꯤꯅ ꯂꯩꯇꯦꯡ ꯈꯜꯂꯤꯕ ꯑꯉꯧꯕ ꯐꯤꯖꯪꯁꯤꯡꯗꯣ ꯃꯩꯅ ꯋꯥꯏꯗꯨꯅ ꯆꯥꯛꯄ ꯍꯧꯔꯛꯂꯦ꯫ ꯈꯥꯝꯕꯤꯃꯩꯅ ꯃꯁꯛ ꯑꯣꯏ ꯃꯅꯤꯡ ꯃꯈꯥ ꯇꯝꯂꯦ꯫ ꯃꯩ ꯃꯩ ꯂꯥꯎꯅꯔꯦ꯫ "ꯂꯥꯏꯕꯨꯡ ꯃꯩ ꯆꯥꯛꯑꯦ! ꯂꯥꯏꯕꯨꯡ ꯃꯩ ꯆꯥꯛꯑꯦ!" ꯃꯩ ꯀꯟꯅꯕ ꯊꯧꯔꯥꯡ ꯇꯧꯅꯔꯦ꯫ ꯑꯀꯟꯕ ꯅꯨꯡꯁꯤꯠ ꯃꯔꯛ ꯑꯗꯨꯗ ꯈꯣꯏꯁꯤꯡꯗꯨꯁꯨ ꯀꯣꯏꯄꯥꯏ ꯄꯥꯏꯔꯦ꯫ ꯈꯖꯤꯛ ꯈꯖꯤꯛ ꯅꯨꯡꯁꯤꯠꯅ ꯁꯨꯝ ꯆꯦꯟꯊꯣꯛꯈꯤꯕꯅ ꯆꯔꯨꯁꯤꯡꯗꯨꯅ ꯏꯅ ꯀꯨꯞꯄ ꯃꯤꯒꯤ ꯌꯨꯝꯊꯛꯇꯨꯗ ꯃꯌꯥꯏꯔꯨꯔꯦ, ꯃꯊꯪ ꯃꯅꯥꯎ ꯅꯥꯏꯅ꯫ ꯉꯥꯏꯍꯥꯛꯀꯤ ꯃꯅꯨꯡꯗ ꯈꯨꯜ ꯂꯩꯀꯥꯏꯗꯨꯒꯤ ꯃꯁꯛ ꯃꯑꯣꯡ ꯄꯨꯡꯍꯣꯡ ꯍꯦꯛ ꯍꯣꯡꯈ꯭ꯔꯦ꯫ ꯑꯍꯤꯡ ꯃꯃꯩ ꯑꯣꯏꯔꯛꯂꯕ ꯃꯇꯝ ꯑꯗꯨꯗ ꯐꯥꯌꯔ ꯁꯥꯔꯚꯤꯁ ꯂꯥꯛꯇꯨꯅ ꯃꯩ ꯀꯟꯅꯕ ꯃꯤꯌꯥꯝ ꯆꯪꯗꯨꯅ ꯍꯣꯠꯅꯔꯝꯃꯤ꯫ ꯈꯨꯜ ꯂꯩꯀꯥꯏꯗꯨ ꯑꯍꯤꯡ ꯑꯗꯨꯗ ꯃꯤꯀꯞ ꯃꯤꯔꯥꯎ ꯈꯣꯟꯊꯅ ꯊꯜꯂꯦ꯫ ꯃꯔꯛ ꯑꯗꯨꯗ ꯂꯩꯀꯥꯏꯒꯤ ꯅꯍꯥꯁꯤꯡꯅ ꯀꯨꯇꯤ ꯄꯣꯁꯇ ꯅꯨꯡꯅ ꯈꯤꯡꯕꯒꯤ ꯃꯈꯣꯜ, ꯑꯆꯥꯛꯄ ꯃꯩꯗꯨ ꯀꯟꯅꯕ ꯊꯤꯟꯕ ꯀꯨꯇꯤ ꯄꯣꯁ ꯑꯗꯨꯒꯤ ꯃꯔꯛꯇ ꯃꯤꯌꯥꯝꯗꯨ ꯐꯠꯇꯕ ꯊꯧꯗꯣꯛ ꯊꯣꯛꯄ ꯌꯥꯎꯔꯦ ꯍꯥꯏꯗꯨꯅ ꯃꯩ ꯃꯩ ꯑꯍꯤꯡ ꯑꯗꯨꯗ ꯃꯪ ꯂꯩꯕ ꯑꯗꯣꯝꯗ ꯂꯥꯛꯑꯦ꯫ ꯃꯌꯥꯝ ꯃꯃꯤꯠꯅ ꯎꯔꯦ, ꯊꯋꯥꯏ ꯌꯥꯎꯗ꯭ꯔꯕ ꯑꯃꯨꯔꯩꯒꯤ ꯍꯛꯆꯥꯡ, ꯂꯥꯏꯀꯠꯅꯅ ꯂꯩꯔꯤꯕ ꯏꯕꯦꯊꯣꯏꯒꯤ ꯑꯣꯏꯔꯤꯕ ꯐꯤꯕꯝ꯫ ꯅꯍꯥꯁꯤꯡꯗꯨꯅ ꯃꯤꯌꯥꯝꯗ ꯃꯈꯣꯏꯅ ꯂꯥꯏꯔꯣꯏ ꯌꯦꯡꯂꯨꯔꯒ ꯍꯜꯂꯛꯄꯗ ꯂꯩꯀꯥꯏꯗꯒꯤ ꯆꯍꯤ ꯀꯌꯥꯒꯤ ꯃꯃꯥꯡꯗ ꯇꯥꯟꯊꯣꯛꯈ꯭ꯔꯕ ꯃꯥꯏꯕ ꯀꯨꯃꯥꯔꯅ ꯇꯧꯔꯝꯕ ꯐꯤꯕꯝꯁꯤꯡ ꯑꯗꯨ ꯃꯃꯤꯠꯃꯛꯅ ꯎꯍꯧꯕꯁꯤꯡꯗꯣ ꯇꯝꯃꯦ꯫ ꯍꯧꯖꯤꯛꯇꯤ ꯃꯤꯌꯥꯝ ꯈꯪꯂꯦ, ꯅꯨꯄꯤ ꯑꯅꯤꯁꯤꯒꯤ ꯑꯣꯏꯔꯤꯕ ꯐꯤꯕꯝꯁꯤꯅ ꯑꯣꯏꯕ ꯇꯥꯏ꯫ ꯂꯥꯏꯒꯤ ꯊꯧꯔꯝꯁꯦ ꯄꯥꯡꯗꯅꯕ ꯂꯥꯏ ꯃꯁꯥꯃꯛꯅ ꯌꯩꯈꯥꯏ ꯊꯤꯡꯒꯥꯏꯕ ꯄꯤꯔꯤꯕ ꯑꯗꯨꯅꯅꯤ ꯈꯣꯏ ꯄꯥꯏꯔꯛꯂꯤꯕ, ꯃꯩꯍꯧ ꯂꯥꯡ ꯄꯣꯛꯊꯣꯛꯂꯤꯕ꯫ ꯎꯆꯤꯟ ꯅꯥꯆꯤꯟ ꯂꯥꯏ ꯀꯃꯤꯇꯤꯗ ꯃꯤꯁꯤ ꯃꯤꯅꯥ ꯌꯥꯎꯔꯦ ꯍꯥꯏꯗꯨꯅ ꯑꯍꯤꯡꯗꯨꯗ ꯑꯃꯨꯛ ꯄꯥꯎ ꯄꯤꯔꯨꯔꯦ꯫ ꯂꯥꯏꯒꯤ ꯊꯧꯔꯝꯗꯣ ꯀꯥꯏꯕꯗꯤ ꯌꯥꯗꯕꯅꯤꯅ ꯃꯩ ꯀꯜꯂꯕ ꯃꯇꯨꯡ ꯄꯥꯡꯊꯣꯛꯄꯗꯣ ꯍꯣꯠꯅꯔꯒ ꯂꯣꯏꯁꯤꯟꯅꯕ ꯇꯧꯕꯗ ꯑꯁꯤꯕꯒꯤ ꯄꯥꯎ ꯍꯥꯏꯔꯛꯄꯗꯒꯤ ꯃꯈꯥ ꯇꯥꯅꯗꯤ ꯇꯧꯗ꯭ꯔꯦ꯫ ꯑꯍꯤꯡꯗꯨꯒꯤ ꯁꯛꯂꯣꯟ ꯃꯈꯜ ꯌꯥꯝꯃꯤ꯫ ꯑꯃꯝꯕꯗꯨꯒꯤ ꯃꯇꯝꯕꯥꯛꯇ ꯃꯔꯨꯝ ꯊꯨꯞꯅ ꯁꯥꯟꯅꯔꯝꯕ ꯑꯀꯤꯕ ꯀꯨꯝꯍꯩꯗꯣ ꯂꯣꯏꯔꯛꯂꯦ꯫ ꯑꯉꯥꯟꯕꯅ ꯅꯣꯡꯄꯣꯛ ꯃꯥꯏꯀꯩꯗ ꯊꯣꯔꯛꯂꯦ꯫ ꯎꯃꯪ ꯂꯥꯏꯕꯨꯡꯗꯨꯁꯨ ꯏꯇꯥꯛ ꯇꯥꯛꯑꯦ꯫ ꯂꯥꯏ ꯍꯔꯥꯎꯕ ꯌꯥꯎꯕ ꯂꯥꯛꯄ ꯃꯥꯏꯕ ꯃꯥꯏꯕꯤ ꯄꯦꯅꯥꯁꯤꯡꯗꯣ ꯐꯨꯝꯕꯪꯅꯅ ꯇꯨꯃꯤꯟꯅ ꯂꯩ꯫ ꯍꯥꯏꯐꯝ ꯇꯧꯐꯝ ꯈꯪꯗ꯭ꯔꯗꯨꯅ ꯑꯋꯥꯕꯒꯤ ꯃꯁꯛꯅꯤ꯫ ꯀꯔꯤꯅꯣ ꯉꯔꯥꯡ ꯑꯍꯤꯡꯒꯤ ꯊꯧꯗꯣꯛꯇꯨꯕꯨ ꯃꯪꯒ ꯆꯞ ꯃꯥꯟꯅꯩ ꯍꯥꯏꯗꯨꯅ ꯏꯕꯦꯊꯣꯏꯅ ꯁꯣꯝꯗ ꯋꯥꯈꯜ ꯇꯥꯔꯛꯂꯕ ꯃꯇꯝ, ꯉꯔꯥꯡ ꯑꯍꯤꯡꯗ ꯊꯣꯛꯈꯤꯕ ꯊꯧꯗꯣꯛꯁꯤꯡꯗꯣ ꯍꯧꯕꯗꯒꯤ ꯂꯣꯏ ꯐꯥꯎꯕ ꯂꯩꯀꯥꯏ ꯃꯤꯌꯥꯝꯗꯨꯗ ꯃꯔꯤꯛ ꯆꯨꯝꯅ ꯂꯤꯔꯝꯃꯤ ꯀꯞꯂꯗꯨꯅ꯫ ꯏꯅꯦ ꯑꯃꯨꯔꯩꯕꯨ ꯃꯥꯏꯕ ꯀꯨꯃꯥꯔꯅ ꯍꯥꯠꯄꯅꯦ, ꯍꯥꯠꯄ꯫ ꯃꯇꯤꯛ ꯆꯥꯕ ꯆꯩꯔꯥꯛ ꯄꯤꯁꯦ ꯃꯌꯥꯝꯅ꯫ ꯈꯨꯜ ꯂꯩꯀꯥꯏꯁꯤꯗ ꯉꯔꯥꯡ ꯅꯍꯥꯟꯗꯒꯤ ꯑꯣꯏꯔꯛꯂꯤꯕ ꯑꯀꯤꯕ ꯁꯛꯂꯣꯟꯁꯤꯡꯁꯦ ꯃꯥꯅ ꯑꯣꯏꯍꯟꯕ ꯁꯤꯍꯟꯕ ꯉꯥꯛꯇꯅꯦ꯫ ꯋꯥꯔꯤꯁꯤꯒꯤ 22ꯁꯨꯕ ꯇꯥꯡꯀꯛ ꯃꯇꯥꯡ ꯑꯁꯤꯗ ꯂꯣꯏꯁꯤꯟꯖꯔꯦ꯫ ꯃꯌꯥꯝꯅ ꯋꯥꯔꯤꯁꯤ ꯇꯥꯕꯤꯔꯒ ꯑꯗꯣꯝꯒꯤ ꯃꯣꯠ ꯑꯗꯨ ꯀꯃꯦꯟꯗ ꯊꯝꯕꯤꯔꯝꯃꯨ꯫ ꯑꯃꯗꯤ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕ ꯀꯥꯎꯕꯤꯒꯅꯨ꯫ ꯂꯣꯏꯁꯤꯜꯂꯛꯄꯗ ꯃꯌꯥꯝꯕꯨ ꯏꯀꯣꯛ ꯅꯣꯟꯅ ꯑꯃꯨꯛꯀ ꯍꯟꯅ ꯈꯨꯔꯨꯝꯖꯔꯤ꯫